ꯐꯦꯟꯁꯤꯌꯔ ꯑꯦꯖꯨꯀꯦꯁꯅꯦꯜ ꯁꯣꯁꯥꯏꯇꯤ ꯊꯧꯕꯥꯜꯅ ꯆꯂꯥꯏꯕ ꯁ꯭ꯃꯥꯔꯠ ꯀꯤꯗꯁ ꯐꯥꯎꯟꯗꯦꯁꯟ ꯀꯧꯕ ꯀꯤꯗꯁ ꯁꯦꯟꯇꯔ ꯑꯃ ꯊꯧꯕꯥꯜ ꯋꯥꯡꯃ ꯇꯥꯕꯗ ꯂꯩꯕ ꯁꯣꯐꯤꯌꯥ ꯏꯪꯂꯤꯁ ꯁ꯭ꯀꯨꯜꯗ ꯁꯛꯅꯥꯏꯔꯕ ꯑꯦꯛꯇꯔ ꯑꯃꯗꯤ ꯁꯤꯡꯒꯔ ꯍꯥꯃꯣꯝ ꯁꯗꯥꯅꯟꯗ ꯑꯃꯗꯤ ꯌꯥꯔꯁꯤꯟ ꯆꯅꯨꯅ ꯍꯧꯗꯣꯛꯈ꯭ꯔꯦ꯫ ꯐꯦꯟꯁꯤꯌꯔ ꯑꯦꯖꯨꯀꯦꯁꯅꯦꯜ ꯁꯣꯁꯥꯏꯇꯤ ꯊꯧꯕꯥꯜꯒꯤ ꯄ꯭ꯔꯁꯤꯗꯦꯟꯠ H Priyo, Sophia ꯁ꯭ꯀꯨꯜꯒꯤ ꯑꯣꯖꯥꯁꯤꯡ, ꯒꯥꯔꯖꯤꯌꯟ ꯀꯌꯥ ꯑꯃꯗꯤ ꯃꯍꯩꯔꯣꯏ ꯀꯌꯥꯅ ꯁꯔꯨꯛ ꯌꯥꯗꯨꯅ ꯄꯥꯡꯊꯣꯛꯈꯤꯕ ꯀꯤꯗꯁ ꯁꯦꯟꯇꯔ ꯍꯥꯡꯗꯣꯛꯄꯒꯤ ꯊꯧꯔꯝ ꯑꯗꯨꯗ ꯑꯦꯛꯇꯔ ꯁꯤꯡꯒꯔ ꯍꯥꯃꯣꯝ ꯁꯗꯥꯅꯟꯗꯅ ꯄꯤꯛꯂꯤꯕ ꯑꯉꯥꯡꯕꯨ ꯃꯈꯣꯏꯒꯤ ꯐꯥꯎꯟꯗꯦꯁꯟ ꯍꯦꯟꯅ ꯐꯒꯠꯅꯕ ꯍꯥꯡꯗꯣꯛꯂꯤꯕ ꯀꯤꯗꯁ ꯁꯦꯟꯇꯔ ꯑꯁꯤꯅ ꯑꯉꯥꯡꯁꯤꯡꯕꯨ ꯍꯦꯟꯅ ꯃꯌꯦꯛ ꯁꯦꯡꯅ ꯇꯥꯛꯄꯤꯕ ꯉꯝꯅꯅꯕ ꯑꯣꯏꯔꯁꯅꯨ ꯑꯃꯗꯤ ꯑꯣꯖꯥꯁꯤꯡꯅ ꯑꯉꯥꯡꯁꯤꯡꯕꯨ ꯑꯆꯨꯝꯕ ꯃꯥꯏꯀꯩꯗ ꯄꯨꯕꯗ ꯍꯦꯟꯅ ꯍꯦꯟꯅ ꯊꯧꯅꯥ ꯍꯥꯞꯄ ꯑꯣꯏꯔꯁꯅꯨ ꯍꯥꯏꯅ ꯑꯄꯤꯜ ꯇꯧꯈꯤ꯫ ꯁꯦꯀ꯭ꯔꯦꯇꯔꯤ V ꯁꯨꯔꯆꯟꯗ꯭ꯔ ꯁꯔꯃꯅ ꯊꯧꯔꯝꯒꯤ ꯋꯥꯔꯣꯜ ꯄꯤꯗꯨꯅ ꯅꯧꯅ ꯍꯥꯡꯗꯣꯛꯂꯤꯕ ꯀꯤꯗꯁ ꯁꯦꯟꯇꯔ ꯑꯁꯤꯅ ꯁꯣꯐꯤꯌꯥ ꯏꯪꯂꯤꯁ ꯁ꯭ꯀꯨꯜꯒꯤ 0 ꯀꯤꯂꯣꯃꯤꯇꯔꯒꯤ ꯑꯀꯣꯏꯕꯗ ꯂꯩꯔꯤꯕ ꯃꯐꯝꯒꯤ ꯀꯤꯗꯁ ꯃꯍꯩꯔꯣꯏꯗ free admission fee, free van service ꯑꯃꯗꯤ ꯐ꯭ꯔꯤ ꯁ꯭ꯀꯨꯜ ꯕꯦꯒꯅꯆꯤꯡꯕ ꯈꯨꯗꯣꯡꯆꯥꯕ ꯀꯌꯥ ꯑꯍꯥꯟꯕ ꯍꯥꯡꯗꯣꯛꯄ ꯆꯍꯤ ꯑꯁꯤꯒꯤ ꯑꯣꯏꯅꯗꯤ ꯈꯨꯗꯣꯡꯆꯥꯕ ꯄꯤꯔꯒꯅꯤ ꯍꯥꯏꯅ ꯂꯥꯎꯊꯣꯛꯈꯤ꯫